이마 걸어라. 시에봐. 쩔로. 야래. 이마기 면시가. 호이. 아야, 힝자비. 제고 코이 마마가 ꯈꯪꯅꯩ. ꯆꯥꯛ ꯆꯥꯕ ꯂꯥꯛꯄꯅꯤ. ꯑꯗꯨꯗ 제고나 로젤 ꯈꯣꯏꯗ ꯆꯠꯂꯨꯁꯤꯅ ꯂꯥꯛꯄꯅꯤ. ꯑꯣ, ꯑꯗꯨ ꯍꯧꯖꯤꯛ ꯅꯪ 로젤ꯗ ꯍꯥꯏ ꯃꯌꯥꯝꯗꯨꯅ ꯀꯩꯅꯣ? ꯑꯩꯁꯦ ꯃꯥꯒ ꯀꯣꯏꯅꯩꯅ ꯈꯜꯂꯤꯔꯣ? ꯈꯟꯗ꯭ꯔꯗꯤ ꯀꯩꯅꯣ? ꯅꯨꯡꯁꯤꯕ ꯀꯨꯏꯔꯦ ꯀꯥꯏꯅ ꯍꯥꯏꯈꯤꯕꯗꯣ ꯑꯩ ꯂꯣꯏ ꯇꯥꯍꯧꯏ. ꯌꯥꯝ ꯍꯩꯅꯗꯦ. ꯅꯨꯖꯥ ꯅꯪꯒꯤ ꯀꯨꯂꯣꯏ ꯃꯤꯡꯂꯦꯟꯗꯨꯕꯨ ꯈꯪꯖꯕ ꯌꯥꯒꯗ꯭ꯔꯣ? ꯅꯊꯟꯇ ꯂꯥꯛꯄꯔꯣ ꯊꯤꯟꯕꯤꯔꯝꯃꯒꯦꯗꯅ? ꯑꯩꯈꯣꯏꯒꯤꯁꯨ ꯒꯥꯔꯤ ꯑꯆꯧꯕꯒ ꯌꯥꯎꯔꯤꯌꯦ. ꯊꯤꯜꯍꯜꯂꯣ. ꯏꯌꯥꯝꯕꯩ ꯀꯥꯔꯁꯦ ꯇꯣꯡꯕ ꯊꯤ ꯅꯨꯡꯉꯥꯏꯕꯅꯤ. ꯌꯥꯝ ꯄꯣꯡꯉꯤꯗ. ꯁꯛ ꯐꯖꯕ ꯑꯩꯉꯣꯟꯗ ꯑꯣꯏꯅ ꯂꯩꯔꯣꯗꯅ. ꯑꯝꯇ ꯆꯠꯊꯣꯛꯁꯦ ꯍꯩꯅꯗꯧꯔꯦ. ꯎꯗꯧꯔꯦ ꯀꯥꯏꯅ. ꯑꯩꯈꯣꯏꯒꯤ ꯁꯛꯁꯤꯕꯨ ꯑꯣꯅꯤꯡꯕꯒꯤ ꯁꯛꯇꯥ ꯆꯦꯟꯕ꯭ꯔꯣ? ꯑꯗꯨ ꯑꯣꯊꯣꯛꯑꯣꯅꯦ ꯅꯪꯗꯣ ꯑꯩ ꯆꯥꯒꯦ. ꯅꯨꯄꯤꯅꯤ ꯀꯥꯏꯅ ꯉꯝꯃꯣꯏꯒꯅꯤꯡꯉꯤꯔꯣ? ꯏꯃꯥ! ꯃꯁꯛꯁꯤꯒ ꯏꯅꯨꯡ ꯅꯨꯡꯁꯤꯒꯩ. 이씨, 미찌가 가나다는 또 왜? 얌빡띠에. ꯀꯩꯅꯣ ꯅꯪ ꯇꯧꯏꯗꯨꯕꯣ? ꯃꯤꯆꯤ ꯈꯅ ꯂꯦꯝꯗꯅ ꯃꯁꯤ. ꯅꯣꯏꯗ ꯅꯨꯄꯤ ꯄꯥꯝꯕ ꯌꯥꯕ꯭ꯔꯣ? ꯑꯩꯁꯨ ꯑꯄꯥꯝꯕ ꯌꯥꯎꯗꯅ ꯅꯨꯡꯁꯤ ꯇꯤꯟꯖꯩ ꯊꯥꯏꯅꯦ. ꯅꯪ ꯌꯥꯝ ꯀꯤꯔꯕꯣ? 모이니시부 꼬내자로. 헤라, 남이 싱가포르니. 까다이데 꼬나보노. 젠코아세 히홀리시 우드라. 어두디 우이에. 얌 낙낙하미나 만맘 야오바. 낭 짜이라. 얌 짜에. 맘비기라우시다. 아스, 따닌데. 야래 이붕어. 아코이기디 아맘 레이레. 누피 너희나 페이스북다 비디오 봐 샤본. 릴더디네. 오이, 미나디 ꯌꯥꯝ ꯂꯧꯅꯕꯅꯤꯀꯣ. ꯑꯗꯨꯅ ꯑꯩꯈꯣꯏꯗꯤ ꯃꯤꯅ ꯅꯣꯡꯅꯗꯣꯏ ꯁꯔꯨꯛ ꯂꯥꯏꯠꯀ ꯃꯦꯡꯒꯁꯦ ꯀꯩꯁꯨ ꯄꯥꯝꯖꯗꯦ. 이스. 아두가 까리기 뭐 떡좀 할바. ꯍꯣꯏ, ꯑꯩꯒꯤꯗꯤ ꯅꯣꯏ ꯃꯌꯥꯝꯁꯦ ꯑꯩꯒꯤ니. ꯍꯦꯛ ꯀꯥꯎꯋꯦ. 이스. ꯑꯗꯨꯗ ꯑꯩꯅ ꯁꯨꯝ 야돌이. ꯅꯤꯡꯖꯪꯅꯕ ꯁꯨꯝ ꯇꯧꯔꯤꯖꯥꯅꯤꯗ. 오자시나 마로는 아마 허주복 정도시나 그대로잖아. 소이냐면 미싱시나 메헬레. 헤로 사전인 것이. ꯅꯪꯁꯦ ꯉꯁꯤ ꯉꯔꯥꯡ ꯑꯁꯨꯛ ꯌꯥꯝ ꯀꯦꯡꯕ ꯍꯦꯜꯂꯤꯁꯤ ꯀꯩꯒꯤꯅꯣ? ꯅꯠꯇꯦ ꯅꯪ ꯀꯦꯡꯉꯣꯏ ꯀꯥꯛꯁꯨ ꯆꯥꯔꯛꯄ꯭ꯔꯕ? ꯅꯪ ꯋꯥ ꯉꯥꯡꯒꯅꯣ. ꯅꯁꯛꯇꯣ ꯌꯥꯝ ꯌꯦꯡꯅꯤꯡꯗꯦꯕ. ꯍꯣꯏ, 모하우레니 야스. 어르스탄. 어떤 칸에. ꯑꯩꯉꯣꯟꯗ ꯌꯦꯡꯗꯅ ꯅꯪ ꯁꯣꯝ ꯁꯥꯏ ꯌꯦꯡꯒꯦ ꯍꯥꯏꯔꯣ? 아라타 샴시에. 아무 하우라바. 얌 헨젤레. 하이. 이사누피기 가시. 와리 사나버기 마콜라 마타이나. 하이스. 에카나 나옹때 이용크게. 비모. 야로이 손들어. 손들어. 야로이니?